ꯑꯗꯨꯅ ꯃꯅꯤꯄꯨꯔꯗ ꯂꯩꯕꯤꯔꯤꯕ ꯏꯔꯩꯆꯥ ꯈ꯭ꯋꯥꯏ ꯈꯨꯗꯤꯡꯃꯛꯅ ꯇꯥꯡ 20 ꯑꯁꯤꯗ ꯑꯩꯈꯣꯏ ꯄꯥꯡꯊꯣꯛꯀꯗꯧꯔꯤꯕ ꯃꯥꯁ ꯁꯤꯠ ꯏꯟ ꯄ꯭ꯔꯣꯇꯦꯁ ꯑꯁꯤꯗ ꯂꯩꯀꯥꯏ ꯂꯩꯀꯥꯏ ꯈꯨꯗꯤꯡꯃꯛꯁꯨ ꯑꯩꯈꯣꯏ ꯁꯔꯨꯛ ꯌꯥꯁꯤꯟꯃꯤꯟꯅꯁꯤ ꯍꯥꯏꯕꯁꯤ ꯑꯍꯥꯟꯕꯃꯛꯇꯗ ꯀꯣꯀꯣꯃꯤꯒꯤ ꯃꯥꯏꯀꯩꯗꯒꯤ ꯑꯄꯤꯜ ꯇꯧꯖꯔꯤ꯫ ꯑꯅꯤꯁꯨꯕꯗ, ꯅꯣꯕꯦꯝꯕꯔꯒꯤ ꯇꯥꯡ 21, ꯃꯊꯪꯒꯤ ꯅꯨꯃꯤꯠ ꯇꯥꯡ 21 ꯑꯁꯤꯁꯨ ꯃꯈꯥ ꯇꯥꯅ ꯑꯩꯈꯣꯏ ꯍꯥꯏꯔꯤꯕ ꯃꯁꯤꯒꯤ ꯌꯥꯅꯤꯡꯗꯕꯒꯤ ꯃꯦꯁꯦꯖ ꯑꯃꯗꯤ ꯌꯥꯅꯤꯡꯗꯕꯒꯤ ꯑꯩꯈꯣꯏꯒꯤ ꯂꯧꯔꯤꯕ ꯐꯤꯔꯦꯞ ꯑꯁꯦ ꯃꯁꯤ ꯅꯥꯈꯩ ꯁꯦꯡꯅ ꯎꯠꯅꯅꯕꯒꯤꯗꯃꯛꯇ ꯅꯣꯕꯦꯝꯕꯔꯒꯤ ꯇꯥꯡ 21 ꯑꯁꯤ ꯑꯩꯈꯣꯏ ꯃꯤꯌꯥꯝ ꯈꯨꯗꯤꯡꯃꯛꯅ ꯏꯁꯥ ꯏꯁꯥꯒꯤ ꯅꯨꯃꯤꯠ ꯑꯗꯨꯒꯤ ꯁꯤꯟꯊꯥꯁꯤꯡ ꯂꯦꯞꯊꯣꯛꯄꯤꯗꯨꯅ ꯌꯨꯝ ꯌꯨꯝꯗ ꯍꯦꯟꯗꯣꯛꯅꯗꯅ ꯂꯩꯅꯔꯀꯥꯟꯗ ꯏꯁꯥ ꯏꯁꯥꯒꯤ ꯂꯩꯀꯥꯏꯒꯤ ꯊꯣꯡꯒꯥꯟꯗ ꯃꯩꯔꯥ ꯄꯥꯏꯕꯤ ꯀ꯭ꯂꯕ, ꯇꯣꯉꯥꯟ ꯇꯣꯉꯥꯟꯕ ꯂꯣꯀꯦꯜ ꯕꯣꯗꯤꯁꯤꯡ ꯄꯨꯟꯁꯤꯟꯕꯤꯔꯒ ꯍꯟꯗꯛ ꯆꯍꯤꯒꯤ ꯁꯉꯥꯏ ꯐꯦꯁꯇꯤꯚꯦꯜ ꯑꯩꯈꯣꯏ ꯁꯔꯨꯛ ꯌꯥꯔꯣꯏ ꯍꯥꯏꯕ ꯄꯥꯎꯖꯦꯜ ꯑꯁꯦ ꯕꯦꯅꯔ ꯑꯣꯏꯅ ꯊꯦꯠꯄꯤꯔꯀꯥꯟꯗ, ꯄ꯭ꯂꯦ ꯀꯥꯔꯗ ꯑꯣꯏꯅ ꯏꯕꯤꯔꯀꯥꯟꯗ, ꯍꯥꯏꯔꯤꯕ ꯋꯥꯍꯩ ꯑꯁꯤ ꯈꯛꯇꯪ ꯅꯝꯕꯤꯔꯀꯥꯟꯗ, ꯍꯟꯗꯛ ꯆꯍꯤꯒꯤ ꯁꯉꯥꯏ ꯐꯦꯁꯇꯤꯚꯦꯜ ꯑꯩꯈꯣꯏ ꯌꯥꯎꯔꯣꯏ, ꯃꯁꯤ ꯑꯩꯈꯣꯏꯒꯤ ꯁꯔꯨꯛ ꯌꯥꯎꯗꯦ, ꯑꯩꯈꯣꯏꯒꯤ ꯍꯤꯡꯕꯒꯤ ꯍꯛ ꯐꯪꯗ꯭ꯔꯤꯉꯩꯗ ꯁꯉꯥꯏ ꯐꯦꯁꯇꯤꯚꯦꯜ ꯇꯧꯅꯅꯕꯒꯤ ꯃꯔꯝ ꯂꯩꯇꯦ ꯍꯥꯏꯕ ꯃꯁꯤꯒꯤ ꯋꯥꯈꯜꯂꯣꯟꯗ ꯀꯨꯝꯁꯤꯒꯤ ꯑꯣꯏꯅ ꯁꯉꯥꯏ ꯐꯦꯁꯇꯤꯚꯦꯜ ꯁꯔꯨꯛ ꯌꯥꯔꯣꯏ ꯍꯥꯏꯕ ꯋꯥꯍꯩ ꯑꯁꯦ ꯊꯥꯕꯤꯔꯀꯥꯟꯗ, ꯂꯩꯔꯛ ꯈꯨꯗꯤꯡ, ꯂꯩꯀꯥꯏ ꯈꯨꯗꯤꯡꯒꯤ ꯑꯩꯈꯣꯏ ꯃꯥꯁ ꯁꯤꯠ ꯏꯟ ꯄ꯭ꯔꯣꯇꯦꯁ ꯑꯃꯁꯨ ꯇꯧꯕꯤꯌꯨ ꯍꯥꯏꯗꯨꯅ ꯑꯩꯈꯣꯏ ꯀꯣꯀꯣꯃꯤꯒꯤ ꯃꯥꯏꯀꯩꯗꯒꯤ ꯑꯄꯤꯜ ꯇꯧꯖꯔꯤ꯫ ꯑꯩꯈꯣꯏ ꯏꯁꯥ ꯏꯁꯥꯒꯤ ꯂꯩꯖꯔꯤꯕ ꯑꯣꯔꯒꯅꯥꯏꯖꯦꯁꯟꯁꯤꯡ, ꯂꯨꯞꯁꯤꯡ, ꯀꯝꯄꯣꯅꯦꯟ ꯕꯣꯗꯤꯁꯤꯡ, ꯂꯩꯀꯥꯏ ꯂꯩꯀꯥꯏꯒꯤ ꯀ꯭ꯂꯕꯁꯤꯡ, ꯃꯩꯔꯥ ꯄꯥꯏꯕꯤꯁꯤꯡ ꯄꯨꯟꯅ ꯁꯔꯨꯛ ꯌꯥꯃꯤꯟꯅꯔꯀꯥꯟꯗ ꯆꯠꯊꯔꯤꯕ ꯊꯧꯑꯣꯡ ꯑꯁꯦ ꯃꯤꯌꯥꯝ ꯑꯁꯤꯒꯤ ꯏꯟꯇꯔꯦꯁꯀꯤ ꯃꯥꯌꯣꯛꯇꯅꯤ, ꯃꯤꯌꯥꯝ ꯑꯁꯤꯒꯤ ꯐꯟꯗꯥꯃꯦꯟꯇꯦꯜ ꯔꯥꯏꯠꯁ ꯒꯦꯔꯦꯟꯇꯤ ꯇꯧꯒꯗꯕ ꯃꯈꯣꯏꯗ ꯒꯚꯔꯟꯃꯦꯟꯠ ꯑꯁꯤꯒꯤ ꯄ꯭ꯔꯥꯏꯌꯣꯔꯤꯇꯤ, ꯀꯣꯟꯁꯇꯤꯇ꯭ꯌꯨꯁꯅꯦꯜ ꯑꯣꯕ꯭ꯂꯤꯒꯦꯁꯟ ꯑꯣꯏꯅ ꯂꯩꯔꯤꯕ ꯈ꯭ꯋꯥꯏꯗꯒꯤ ꯃꯔꯨꯑꯣꯏꯕ ꯄꯣꯠ ꯑꯗꯨꯗ ꯄ꯭ꯔꯥꯏꯌꯣꯔꯤꯇꯤ ꯊꯝꯗꯗꯅ ꯑꯍꯦꯟꯕ ꯇꯨꯔꯤꯖꯝ ꯐꯦꯁꯇꯤꯚꯦꯜ ꯂꯣꯝꯗ ꯑꯣꯏꯅ ꯑꯦꯇꯦꯟꯁꯟ ꯄꯤꯁꯤꯜꯂꯛꯄ ꯑꯁꯤꯒꯨꯝꯕ ꯊꯧꯑꯣꯡ ꯑꯁꯤ ꯌꯥꯝꯅ ꯃꯔꯝ ꯆꯥꯗꯕ ꯑꯃꯗꯤ ꯌꯥꯝꯅ ꯃꯊꯣꯡ ꯍꯨꯛꯇꯕ, ꯂꯝꯗꯝ ꯑꯁꯤꯒꯤ ꯃꯤꯌꯥꯝ ꯑꯁꯤꯒꯤ ꯑꯋꯥ ꯑꯅꯥ ꯑꯃꯗꯤ ꯊꯦꯡꯅꯔꯤꯕ ꯀ꯭ꯔꯥꯏꯁꯤꯁ ꯑꯃꯗꯤ ꯍ꯭ꯌꯨꯃꯦꯟ ꯔꯥꯏꯠꯁ ꯚꯥꯏꯑꯣꯂꯦꯠ ꯇꯧꯕꯒꯤ ꯀ꯭ꯔꯥꯏꯁꯤꯁ ꯑꯁꯦ ꯃꯁꯤꯕꯨ ꯅꯝꯁꯤꯜꯂꯒ ꯊꯝꯅꯅꯕ ꯆꯠꯊꯔꯛꯄ ꯊꯧꯑꯣꯡꯅꯤ ꯍꯥꯏꯕꯁꯤ ꯑꯩꯈꯣꯏ ꯈꯨꯗꯤꯡꯃꯛꯅ ꯃꯣꯔꯦꯜ ꯔꯦꯁꯄꯣꯟꯁꯤꯕꯤꯂꯤꯇꯤ ꯂꯧꯃꯤꯟꯅꯔꯀꯥꯟꯗ ꯃꯁꯤ ꯌꯥꯗꯦ ꯍꯥꯏꯕ ꯑꯃ ꯈꯪꯍꯟꯗꯕ ꯌꯥꯗꯕꯒꯤ ꯇꯉꯥꯏꯐꯗꯕ ꯑꯗꯨ ꯂꯥꯛꯄꯗꯒꯤ ꯀꯣꯀꯣꯃꯤꯅ ꯕꯣꯏꯀꯣꯠ ꯑꯁꯤꯒꯤ ꯃꯅꯨꯡ ꯆꯟꯅ ꯑꯩꯈꯣꯏ ꯈꯨꯗꯤꯡꯃꯛ ꯌꯨꯝ ꯌꯨꯝꯗꯒꯤ ꯊꯣꯛꯅꯗꯅ ꯁꯤꯟꯊꯥ ꯂꯦꯞꯄꯒ ꯇꯥꯡ 21 ꯁꯉꯥꯏ ꯐꯦꯁꯇꯤꯚꯦꯜ ꯍꯧꯗꯣꯛꯄ ꯅꯨꯃꯤꯠ ꯑꯁꯤꯁꯨ ꯑꯩꯈꯣꯏ ꯄꯨꯟꯅ ꯄ꯭ꯔꯣꯇꯦꯁ ꯇꯧꯃꯤꯟꯅꯁꯤ, ꯌꯥꯅꯤꯡꯗꯕꯗꯨ ꯎꯠꯃꯤꯟꯅꯁꯤ꯫ ꯃꯈꯣꯏꯅ ꯁꯤꯟꯒꯗꯧꯔꯤꯕ ꯄꯣꯠ ꯑꯁꯦ ꯃꯤꯌꯥꯝ ꯌꯥꯎꯗꯦ, ꯃꯤꯌꯥꯝ ꯌꯥꯎꯗꯅ ꯁꯤꯟꯕ ꯊꯧꯔꯝꯅꯤ ꯍꯥꯏꯕꯗꯣ ꯃꯗꯨ ꯑꯩꯈꯣꯏ ꯃꯥꯂꯦꯝꯒꯤ ꯃꯤꯌꯥꯝꯗ ꯃꯁꯤꯒꯤ ꯄꯥꯎꯖꯦꯜ ꯑꯁꯤ ꯌꯧꯍꯟꯗꯕ ꯌꯥꯗꯦ꯫ ꯃꯁꯤ ꯌꯧꯍꯜꯍꯧꯗꯕ ꯊꯣꯛꯄ ꯇꯥꯔꯒꯗꯤ ꯑꯩꯈꯣꯏꯁꯤ ꯃꯩꯊꯛꯇ ꯉꯧꯔꯕ, ꯌꯨꯝ ꯀꯥꯏꯗꯅ ꯇꯥꯜꯂꯕ ꯔꯤꯐ꯭ꯌꯨꯖꯤ ꯑꯣꯏꯅ ꯂꯩꯔ ꯐꯥꯎꯕꯗ ꯑꯩꯈꯣꯏꯗ ꯍꯔꯥꯎ ꯀꯨꯝꯍꯩ ꯁꯤꯟꯕꯗ ꯑꯩꯈꯣꯏ